Department of Dermatology, Regional Institute of Medical Sciences, ꯏꯝꯐꯥꯜꯅ ꯁꯤꯟꯗꯨꯅ ꯋꯥꯔꯜꯗ ꯁ꯭ꯀꯤꯟ ꯍꯦꯜꯊ ꯗꯦ ꯄꯥꯡꯊꯣꯛꯈ꯭ꯔꯦ꯫ ꯔꯤꯝꯁꯀꯤ OPD ꯕ꯭ꯂꯣꯛꯇ ꯄꯥꯡꯊꯣꯛꯈꯤꯕ ꯊꯧꯔꯝ ꯑꯗꯨꯗ ꯅꯣꯔꯊ ꯏꯁ꯭ꯠꯀꯤ ꯑꯣꯏꯅ ꯂꯩꯔꯤꯕ ꯂꯩꯉꯥꯛꯀꯤ ꯍꯣꯁꯄꯤꯇꯥꯜꯁꯤꯡꯒꯤ ꯃꯅꯨꯡꯗ ꯔꯤꯝꯁꯅ ꯏꯍꯥꯟ ꯍꯥꯟꯕ ꯑꯣꯏꯅ ꯗꯥꯏꯑꯣꯗ ꯂꯦꯖꯔ ꯋꯤꯊ ꯐꯣꯇꯣꯊꯦꯔꯥꯄꯤ ꯃꯦꯁꯤꯟꯁꯨ ꯁꯪꯒꯥꯈꯤ꯫ ꯊꯧꯔꯝ ꯑꯗꯨꯗ ꯄ꯭ꯔꯣꯐꯦꯁꯔ N Sanjeev ꯁꯤꯡ, ꯃꯦꯗꯤꯀꯦꯜ ꯁꯨꯄꯔꯤꯟꯇꯦꯟꯗꯦꯟꯠ ꯔꯤꯝꯁ, ꯄ꯭ꯔꯣꯐꯦꯁꯔ Th ꯅꯟꯗꯀꯤꯁꯣꯔ ꯁꯤꯡ, ꯗꯥꯛꯇꯔ ꯆꯤꯇ꯭ꯔꯂꯦꯈꯥ ꯀꯩꯁꯥꯝꯁꯨ ꯁꯔꯨꯛ ꯌꯥꯈꯤ꯫ ꯊꯧꯔꯝꯒ ꯃꯔꯤ ꯂꯩꯅꯅ ꯔꯤꯝꯁꯀꯤ ꯗꯤꯔꯦꯛꯇꯔ ꯄ꯭ꯔꯣꯐꯦꯁꯔ G Sunil Kumar ꯁꯔꯃꯅ ꯄꯥꯎꯃꯤꯁꯤꯡꯗ ꯐꯣꯡꯗꯣꯔꯛꯄꯗ, ꯁ꯭ꯀꯤꯟ ꯍꯦꯜꯊ ꯑꯁꯤꯁꯨ ꯌꯥꯝꯅꯃꯛ ꯃꯔꯨ ꯑꯣꯏ꯫ ꯂꯩꯉꯥꯛꯀꯤ ꯍꯣꯁꯄꯤꯇꯥꯜ ꯑꯃ ꯑꯣꯏꯔꯕꯁꯨ ꯂꯦꯖꯔ ꯊꯦꯔꯥꯄꯤ ꯃꯤꯌꯥꯝꯗ ꯐꯪꯍꯟꯗꯨꯅ ꯂꯥꯌꯦꯡꯕ ꯉꯝꯕ ꯍꯥꯏꯕꯁꯤ ꯆꯥꯎꯊꯣꯛꯅꯤꯡꯉꯥꯏꯅꯤ ꯍꯥꯏꯕ ꯋꯥꯐꯝꯁꯤꯡ ꯐꯣꯡꯗꯣꯛꯈꯤ꯫ ꯐꯪꯁꯟꯁꯤꯒ ꯃꯔꯤ ꯂꯩꯅꯅ ꯑꯩꯈꯣꯏꯅ ꯔꯤꯝꯁꯀꯤ ꯑꯅꯧꯕ ꯈꯨꯠꯂꯥꯏ ꯍꯥꯞꯆꯤꯟꯖꯩ꯫ ꯑꯗꯨꯁꯨ ꯁꯪꯒꯥꯕꯒꯤ ꯐꯪꯁꯟ ꯑꯃ ꯇꯧꯖꯈꯤ꯫ ꯑꯩꯈꯣꯏꯅ ꯗꯥꯏꯑꯣꯗꯀꯤ ꯂꯦꯖꯔ ꯊꯦꯔꯥꯄꯤ ꯑꯃꯅꯦ, ꯑꯗꯒꯤ ꯁ꯭ꯀꯤꯟꯒꯤ ꯑꯩꯈꯣꯏꯒꯤ ꯋꯥꯔꯗꯇ ꯑꯩꯈꯣꯏꯅ ꯄ꯭ꯌꯨꯕꯥ ꯊꯦꯔꯥꯄꯤꯒꯤ ꯑꯩꯈꯣꯏꯒꯤ ꯂꯥꯏꯠ ꯊꯦꯔꯥꯄꯤ ꯍꯥꯏꯇꯥꯔꯦ꯫ ꯑꯗꯨꯅ ꯃꯁꯤ ꯀꯥꯟꯅꯕꯁꯤ ꯑꯩꯈꯣꯏ ꯌꯥꯝ ꯏꯁꯝ ꯁꯝꯕ ꯍꯥꯏꯔꯒ ꯁꯣꯔꯥꯁꯤꯁ, ꯑꯩꯈꯣꯏꯒꯤ ꯁ꯭ꯀꯤꯟ ꯉꯧꯕ, ꯚꯤꯇꯤꯂꯤꯒꯣ, ꯑꯗꯒꯤ ꯑꯦꯛꯅꯤ, ꯑꯩꯈꯣꯏꯒꯤ ꯏꯁꯝ ꯁꯝꯅ ꯎꯔꯤꯡ ꯊꯨꯡꯕ, ꯑꯗꯒꯤ ꯑꯦꯛꯁꯦꯁꯤꯞ ꯍꯤꯌꯔ ꯒ꯭ꯔꯣꯊ ꯂꯩꯕ, ꯅꯨꯄꯤꯗ ꯑꯩꯈꯣꯏꯒꯤ ꯁꯝꯗ ꯀꯥ ꯍꯦꯟꯅ ꯍꯧꯕ ꯈꯣꯠꯄ, ꯑꯗꯨꯒꯨꯝꯕ ꯃꯌꯥꯝꯁꯤ ꯂꯦꯖꯔꯁꯤꯅ ꯇꯧꯔꯒ ꯌꯥꯝꯅ ꯑꯩꯈꯣꯏꯗꯤ ꯐ꯭ꯔꯤꯗ ꯉꯥꯛꯇꯅꯤ ꯇꯧꯖꯗꯣꯏꯁꯦ꯫ ꯑꯗꯨꯅ ꯁꯤꯒꯤ ꯑꯅꯧꯕ ꯈꯨꯠꯂꯥꯏꯁꯤꯡꯁꯦ ꯍꯥꯞꯆꯤꯜꯂꯛꯄꯗ ꯑꯩꯈꯣꯏ ꯄ꯭ꯔꯖꯥꯒꯤ ꯑꯣꯏꯅ ꯌꯥꯝ ꯀꯥꯟꯅꯕ ꯐꯪꯒꯅꯤ꯫ ꯑꯗꯨꯒ ꯍꯧꯖꯤꯛꯀꯤ ꯑꯩꯈꯣꯏꯅ ꯗꯥꯏꯑꯣꯗ ꯂꯦꯖꯔ ꯎꯠꯆꯈꯤꯕꯁꯤ ꯒꯚꯔꯟꯃꯦꯟꯠ ꯍꯣꯁꯄꯤꯇꯥꯜꯗꯗꯤ ꯑꯩꯈꯣꯏꯅ ꯑꯍꯥꯟꯕ ꯑꯣꯏꯗꯣꯏꯅꯤ, ꯑꯩꯈꯣꯏꯒꯤ ꯅꯣꯔꯊ ꯏꯁ꯭ꯠ ꯁꯥꯏꯠꯀꯤ ꯍꯥꯏꯇꯥꯔꯦ꯫ ꯑꯍꯣꯡꯕ ꯑꯣꯏꯔꯒꯁꯨ ꯌꯥꯝꯅ ꯁꯔꯀꯥꯔꯒꯤ ꯁꯤꯗꯩꯗ ꯍꯥꯞꯆꯤꯟꯕ ꯉꯝꯗꯕꯅꯤꯅ, this will very helpful. ꯉꯁꯤꯒꯤ ꯃꯔꯨꯑꯣꯏꯅ ꯑꯩꯈꯣꯏꯅ ꯊꯝꯖꯔꯤꯕ ꯊꯤꯝꯗꯤ ꯄ꯭ꯔꯖꯥ ꯃꯌꯥꯝꯅ ꯁ꯭ꯀꯤꯟ ꯐꯖꯅ, ꯁ꯭ꯀꯤꯟꯁꯤꯒꯤ ꯚꯦꯂꯨꯁꯤ ꯃꯌꯥꯝ ꯈꯪꯕꯤꯗꯣꯏꯁꯤ, ꯃꯅꯨꯡꯗ ꯑꯅꯥꯕ ꯑꯃ ꯂꯩꯔꯒꯗꯤ ꯁ꯭ꯀꯤꯟꯗ ꯃꯦꯅꯤꯐꯦꯁꯇꯦꯁꯟ ꯇꯧꯋꯤ ꯑꯩꯈꯣꯏꯒꯤ꯫ ꯑꯗꯨꯅ ꯁ꯭ꯀꯤꯟꯁꯤ ꯐꯖꯅ ꯑꯦꯛꯖꯥꯃꯤꯟ ꯇꯧꯔꯀꯥꯟꯗ ꯃꯈꯜ ꯃꯈꯥ ꯑꯌꯥꯝꯕ ꯑꯩꯈꯣꯏꯒꯤ ꯂꯥꯏꯅꯥ ꯃꯅꯨꯡꯒꯤꯐꯥꯎ ꯈꯪꯕ ꯉꯝꯃꯤ꯫ ꯑꯗꯨꯅ ꯁ꯭ꯀꯤꯟꯒꯤ ꯍꯦꯜꯊꯁꯤ ꯌꯥꯝ ꯃꯔꯨ ꯑꯣꯏ꯫ ꯏꯚꯟ ꯑꯩꯈꯣꯏꯅ ꯁꯄꯣꯁ ꯗꯤꯍꯥꯏꯗ꯭ꯔꯦꯁꯟ ꯇꯧꯔꯦ, ꯅꯠꯇ꯭ꯔꯒ ꯃꯤ ꯁ꯭ꯇ꯭ꯔꯦꯁ ꯂꯩꯔꯦ, ꯇꯦꯟꯁꯟ ꯂꯩꯔꯦ, ꯑꯗꯨꯕꯨ ꯁ꯭ꯀꯤꯟ ꯑꯩꯈꯣꯏꯒꯤ ꯑꯦꯖꯤꯡ ꯍꯦꯟꯖꯜꯂꯛꯄ꯫ ꯑꯗꯨꯅ ꯁ꯭ꯀꯤꯟꯒꯤ ꯍꯦꯜꯊꯁꯤ ꯀꯃꯥꯏꯅ ꯃꯦꯟꯇꯦꯟ ꯇꯧꯒꯗꯒꯦ ꯍꯥꯏꯕꯁꯤ ꯑꯩꯈꯣꯏꯅ ꯉꯁꯤꯒꯤ ꯐꯪꯁꯟꯁꯤꯒꯤ ꯊ꯭ꯔꯨꯗ ꯑꯩꯈꯣꯏꯒꯤ ꯃꯌꯥꯝꯗ, ꯄ꯭ꯔꯖꯥꯗ ꯑꯩꯈꯣꯏꯅ ꯊꯝꯖꯔꯤ꯫